ꯅꯦꯁꯣꯒꯤ ꯆꯤꯐ ꯑꯦꯗꯚꯥꯏꯖꯔ ꯗꯣꯛꯇꯔ ꯁꯥꯃꯨꯖꯦꯜ ꯀꯨꯃꯥꯔ ꯚꯠꯇꯆꯥꯔꯖꯅ ꯁꯦꯟꯇ꯭ꯔꯦꯜ ꯂꯩꯉꯥꯛ ꯑꯃꯗꯤ ꯁ꯭ꯇꯦꯠ ꯂꯩꯉꯥꯛꯅ ꯑꯊꯨꯕ ꯃꯇꯝꯗ ꯕꯪꯒ꯭ꯂꯥꯗꯦꯁ ꯉꯝꯈꯩ ꯂꯥꯟꯅ ꯑꯥꯏꯟꯒꯤ ꯋꯥꯡꯃꯗ ꯆꯪꯂꯛꯂꯤꯕꯁꯤꯡ ꯑꯁꯤ ꯑꯊꯤꯡꯕ ꯊꯕꯛ ꯂꯧꯈꯠꯐꯝ ꯊꯣꯛꯏ ꯍꯥꯏꯅ ꯐꯣꯡꯗꯣꯛꯈ꯭ꯔꯦ꯫ ꯋꯥꯐꯝ ꯑꯁꯤ ꯅꯣꯔꯠ ꯏꯁ ꯁ꯭ꯇꯨꯗꯦꯟꯠꯁ ꯑꯣꯔꯒꯅꯥꯏꯖꯦꯁꯟ, ꯅꯦꯁꯣꯒꯤ ꯇꯔꯨꯛꯁꯨꯕ ꯖꯦꯅꯔꯦꯜ ꯀꯣꯟꯐꯔꯦꯟꯁꯇ ꯁꯔꯨꯛ ꯌꯥꯔꯗꯨꯅ ꯗꯣꯛꯇꯔ ꯁꯥꯃꯨꯖꯦꯜ ꯀꯨꯃꯥꯔ ꯚꯠꯇꯆꯥꯔꯖꯅ ꯐꯣꯡꯗꯣꯛꯈꯤꯕꯅꯤ꯫ ꯇ꯭ꯔꯤꯄꯨꯔꯥ ꯁ꯭ꯇꯨꯗꯦꯟꯠꯁ ꯌꯨꯅꯤꯌꯟꯅ ꯁꯤꯟꯗꯨꯅ ꯅꯣꯕꯦꯝꯕꯔ 24ꯗꯒꯤ ꯍꯧꯔꯒ ꯉꯁꯤ ꯐꯥꯎꯕ ꯆꯠꯊꯔꯛꯂꯤꯕ ꯖꯦꯅꯔꯦꯜ ꯀꯣꯟꯐꯔꯦꯟꯁ ꯑꯗꯨꯒꯤ ꯉꯁꯤ ꯑꯔꯣꯏꯕ ꯅꯨꯃꯤꯠꯇ ꯏꯂꯤꯒꯦꯜ ꯏꯃꯤꯒ꯭ꯔꯦꯟꯠ, ꯑꯋꯥꯡ ꯅꯣꯡꯄꯣꯛ ꯂꯝꯗꯝꯒꯤ ꯍꯧꯖꯤꯛ ꯑꯣꯏꯔꯤꯕ ꯃꯍꯩ ꯃꯁꯤꯡꯒꯤ ꯐꯤꯕꯝ, ꯆꯥꯎꯈꯠ ꯊꯧꯔꯥꯡꯒꯤ ꯃꯇꯥꯡꯗ ꯄꯦꯅꯦꯜ ꯗꯤꯁꯀꯁꯟ ꯄꯥꯡꯊꯣꯛꯈꯤ꯫ ꯃꯁꯤꯒꯤ ꯃꯊꯛꯇ ꯏꯟꯅꯔ ꯂꯥꯏꯟ ꯄꯔꯃꯤꯠ ꯑꯃꯗꯤ ꯑꯋꯥꯡ ꯅꯣꯡꯄꯣꯛ ꯂꯝꯗꯝꯗ ꯉꯥꯏꯍꯥꯛ ꯂꯩꯇꯅ ꯊꯣꯛꯂꯤꯕ ꯏꯁꯤꯡ ꯏꯆꯥꯎ ꯑꯁꯤꯕꯨ ꯌꯦꯡꯂꯒ ꯂꯩꯕꯥꯛꯀꯤ ꯑꯣꯏꯕ ꯋꯥꯊꯣꯛꯅꯤ ꯍꯥꯏꯅ ꯂꯩꯉꯥꯛꯅ ꯂꯥꯎꯊꯣꯛꯀꯗꯕꯅꯤ ꯍꯥꯏꯕꯅꯆꯤꯡꯕꯒꯤ ꯃꯇꯥꯡꯗꯁꯨ ꯈꯟꯅ ꯅꯩꯅꯈꯤ꯫ The international border is porous. In Tripura only, 30 kilometers is still porous. And now the central government and the state government, they are saying that the fundamentalist groups, they are entering into Northeast. Who have stopped them to stop the fundamentalist group? NESO is always saying that the international border along the Indo-Bangla border should be sealed. Because of the failure of the central government and the state government, through this porous border, the fundamentalist groups, they are entering into Northeast. Now Northeast is a transit route and transit camp for the fundamentalist group along with the illegal Bangladeshis. So it's an unexcusable crime on the part of the central government and state government for not sealing the Indo-Bangla border. If the central government can seal the Indo-Pak border in a war footing, why not in case of Indo-Bangla border? It's a threat to the nation. It is not only threat to the identity of the indigenous people of Northeast, it's a threat to the nation, and central government and state government are compromising with the sovereignty of the country. So, the central government and state government, they must act effectively to seal these Indo-Bangla borders immediately. And the influx of illegal foreigners, that must be solved, because it has changed the demography of the northeastern region. In Manipur, there is Manipur Accord. In Assam, there is Assam Accord. They are not implementing the Assam Accord. And due to non-implementation of these accords, we are facing this problem. On the other hand, in In case of Assam, there is a central government have formed a high-level committee headed by a retired judge to give the constitutional safeguard for the indigenous people of Assam. The committee, it was formed by the Government of India. The committee has submitted its report on time, and during that time, Prime Minister and Home Minister, they have said they will implement it. Now they are keeping mum. So it should be implemented within a specific time frame so that the constitutional safeguard can be guaranteed as per the commitment of the Assam Accord and as per the commitment of the Government of India. ꯁꯉꯥꯏ ꯐꯦꯁꯇꯤꯚꯦꯜ 2022ꯒꯤ ꯉꯁꯤ ꯇꯔꯨꯛꯅꯤ ꯆꯟꯕ ꯅꯨꯃꯤꯠꯇ ꯃꯣꯏꯔꯥꯡ ꯈꯨꯅꯧꯗ ꯒꯥꯡꯇꯦ ꯇ꯭ꯔꯥꯏꯕ, ꯕꯪꯒ꯭ꯂꯥꯗꯦꯁ, ꯑꯣꯗꯤꯁꯥ, ꯆꯥꯏꯅꯥꯔꯣꯜ ꯇꯦꯝꯄꯜ ꯑꯃꯗꯤ ꯄ꯭ꯔꯣꯒ꯭ꯔꯦꯁꯤꯚ ꯑꯥꯔꯇꯤꯁ ꯂꯦꯕꯣꯔꯦꯇꯔꯤꯒꯤ ꯇꯣꯉꯥꯟ ꯇꯣꯉꯥꯟꯕ ꯊꯧꯔꯝ ꯎꯠꯀꯗꯧꯔꯤ꯫ ꯍꯞꯇꯥ ꯀꯥꯡꯖꯩꯕꯨꯡꯗ ꯔꯒꯥꯏꯂꯣꯡ Cultural Songs and Dramatic Union, Government Dance College ꯑꯃꯗꯤ ꯀꯪꯂꯩ ꯁꯩꯁꯛꯂꯣꯟ ꯁꯤꯟꯗꯝꯁꯪꯒꯤ ꯏꯁꯩ ꯖꯒꯣꯏꯒꯤ ꯑꯣꯏꯕ ꯊꯧꯔꯝ ꯎꯠꯀꯅꯤ꯫ ꯕꯣꯠꯇꯅ ꯃꯥꯎ ꯍꯤꯜꯁ, ꯆꯦꯔꯤ ꯅꯥꯆꯣꯝ, ꯃꯦꯘꯥꯂꯌꯥ, ꯑꯁꯥꯝ, ꯃꯤꯖꯣꯔꯥꯝ ꯑꯃꯗꯤ ꯇꯣꯉꯥꯟ ꯇꯣꯉꯥꯟꯕ ꯁ꯭ꯇꯦꯠꯀꯤ ꯊꯧꯔꯝ, ꯇꯣꯉꯥꯟ ꯇꯣꯉꯥꯟꯕ ꯇ꯭ꯔꯥꯏꯕꯀꯤ ꯇ꯭ꯔꯦꯗꯤꯁꯅꯦꯜ ꯐꯦꯁꯟ ꯁꯣ ꯑꯃꯗꯤ ꯖꯄꯥꯟ, ꯃꯅꯤꯄꯨꯔ ꯑꯃꯗꯤ ꯃꯥꯎꯒꯤ ꯗ꯭ꯔꯝꯃꯔꯁꯤꯡꯅ ꯄꯨꯟꯕ ꯊꯧꯔꯝꯁꯤꯡ ꯎꯠꯀꯅꯤ꯫ ꯏꯕꯨꯙꯧ ꯃꯥꯔꯖꯤꯡ ꯍꯩꯉꯥꯡꯗ ꯏꯅꯨꯡꯉꯥꯟꯕꯤ ꯃꯅꯤꯄꯨꯔꯤ ꯗꯥꯟꯁ ꯑꯦꯀꯥꯗꯃꯤ, ꯖꯦꯃꯦ ꯇ꯭ꯔꯥꯏꯕ, ꯃꯅꯤꯄꯨꯔ ꯀꯜꯆꯔꯦꯜ ꯑꯥꯁ꯭ꯔꯝ, ꯙꯣꯜ ꯙꯣꯂꯣꯛ ꯆꯣꯂꯣꯝ, ꯀꯪꯂꯩꯄꯥꯛ ꯊꯥꯡ ꯇꯥ ꯀꯜꯆꯔꯦꯜ ꯑꯦꯁꯣꯁꯤꯌꯦꯁꯟ ꯑꯃꯗꯤ ꯁꯩꯁꯛꯀꯣꯜ ꯊꯧꯔꯝꯁꯤꯡ ꯎꯠꯀꯅꯤ꯫ ꯃꯥꯎꯗ ꯊꯥꯡ ꯇꯥ ꯋꯥꯔꯤꯌꯔ ꯄꯔꯐꯣꯔꯃꯦꯟꯁ ꯑꯃꯗꯤ ꯃꯥꯎ ꯇ꯭ꯔꯦꯗꯤꯁꯅꯦꯜ ꯋꯥꯔꯤꯌꯔ ꯑꯦꯛꯠꯅꯆꯤꯡꯕꯁꯤꯡ ꯎꯠꯀꯅꯤ꯫ ꯏꯟꯇꯔꯅꯦꯠ ꯑꯃꯗꯤ ꯇꯦꯛꯅꯣꯂꯣꯖꯤ ꯆꯥꯎꯈꯠꯂꯛꯄꯅ ꯃꯔꯝ ꯑꯣꯏꯔꯒ ꯄꯣꯁꯠ ꯑꯣꯐꯤꯁꯅ ꯄꯤꯔꯤꯕ ꯀꯥꯟꯅꯕꯁꯤꯡ ꯑꯁꯤꯒꯤ ꯃꯃꯤ ꯁꯥꯝꯂꯛꯄꯒꯨꯝ ꯇꯧꯔꯤ꯫ ꯃꯤꯌꯥꯝꯅ ꯄꯣꯁꯠ ꯑꯣꯐꯤꯁ ꯍꯥꯏꯔꯒ ꯆꯤꯊꯤ ꯊꯥꯕ ꯑꯣꯏꯅ ꯈꯛꯇꯃꯛ ꯈꯟꯕꯁꯤ ꯑꯔꯥꯟꯕꯅꯤ꯫ ꯄꯣꯁꯠ ꯑꯣꯐꯤꯁꯅ ꯂꯩꯉꯥꯛꯀꯤ ꯊꯕꯛ ꯇꯧꯗꯕ ꯃꯤꯑꯣꯏꯁꯤꯡꯒꯤꯗꯃꯛ ꯏꯟꯁꯨꯔꯦꯟꯁ ꯌꯥꯎꯕꯒꯤ ꯀꯥꯟꯅꯕ ꯄꯤꯕꯇ ꯅꯠꯇꯅ, ꯆꯍꯤ 5ꯒꯤ ꯃꯅꯨꯡꯗ ꯂꯩꯕ ꯑꯉꯥꯡꯁꯤꯡꯒꯤ ꯑꯥꯙꯥꯔ ꯀꯥꯔꯗ ꯀꯥꯞꯄꯗꯁꯨ ꯑꯆꯧꯕ ꯊꯧꯗꯥꯡ ꯂꯧꯔꯤ꯫ ꯄꯣꯁꯇꯦꯜ ꯗꯤꯄꯥꯔꯠꯃꯦꯟꯠꯅ ꯄꯤꯔꯤꯕ ꯀꯥꯟꯅꯕꯁꯤꯡ ꯑꯁꯤ ꯑꯣꯐꯤꯁꯇ ꯂꯥꯛꯄꯤꯔꯒ ꯃꯔꯨꯑꯣꯏꯕꯁꯤꯡ ꯈꯪꯗꯣꯛꯇꯨꯅ ꯈꯨꯗꯣꯡꯆꯥꯕꯁꯤꯡ ꯂꯧꯕꯤꯌꯨ ꯍꯥꯏꯅ ꯗꯤꯄꯥꯔꯠꯃꯦꯟꯠ ꯑꯣꯐ ꯄꯣꯁꯠ ꯏꯟꯗꯤꯌꯥꯒꯤ ꯑꯦꯝꯄ꯭ꯂꯣꯌꯤ ꯑꯦꯜ ꯁꯥꯝꯁꯟꯅ IS ꯅ꯭ꯌꯨꯁꯇ ꯑꯈꯟꯅꯅ ꯐꯣꯡꯗꯣꯔꯛꯂꯤ꯫ ꯄꯣꯁ ꯑꯣꯐꯤꯁ ꯍꯥꯏꯔꯒ ꯑꯩꯈꯣꯏꯒꯤ ꯆꯦ ꯊꯥꯕꯗꯪ ꯑꯣꯏꯅ, ꯑꯗꯩ ꯆꯤꯊꯤ ꯊꯥꯕꯗꯪ ꯑꯣꯏꯅ ꯈꯜꯂꯦꯕꯀꯣ꯫ ꯐꯖ ꯐꯖꯔꯕ ꯑꯩꯈꯣꯏꯒꯤ ꯅꯦꯁꯅꯦꯜ ꯁꯦꯚꯤꯡ ꯁ꯭ꯀꯤꯝꯁꯤꯡꯁꯦ ꯑꯩꯈꯣꯏꯗꯁꯨ ꯑꯗꯨꯒꯤ ꯑꯣꯄꯣꯔꯆꯨꯅꯤꯇꯤꯁꯨ ꯂꯩ꯫ ꯑꯗꯨꯗꯨꯒ ꯑꯩꯈꯣꯏꯒꯤ ꯂꯥꯏꯐ ꯏꯟꯁꯨꯔꯦꯟꯁꯀꯨꯝꯕꯀꯣ, ꯑꯗꯨꯒꯤꯁꯨ ꯑꯩꯈꯣꯏꯗ ꯐꯖꯕ ꯑꯣꯄꯣꯔꯆꯨꯅꯤꯇꯤ ꯐꯪꯉꯦ ꯍꯥꯏꯇꯥꯔꯦ꯫ ꯒꯣꯔꯃꯦꯟꯒꯤ ꯊꯕꯛ ꯇꯧꯗꯕꯁꯤꯅ ꯑꯩꯈꯣꯏꯒꯤ ꯔꯨꯔꯦꯜ ꯄꯣꯁꯇꯦꯜ ꯂꯥꯏꯐ ꯏꯟꯁꯨꯔꯦꯟꯁ ꯀꯧꯋꯦꯕꯀꯣ꯫ ꯆꯍꯤ 18ꯗꯒꯤꯅ 55 ꯐꯥꯎꯒꯤ ꯃꯅꯨꯡꯗ ꯂꯩꯕꯁꯤꯡꯅ ꯑꯗꯨꯝ ꯌꯥꯎꯕꯤꯕ ꯌꯥꯔꯦ꯫ ꯒꯣꯔꯃꯦꯟꯒꯤ ꯁꯥꯔꯚꯤꯁ ꯇꯧꯕꯁꯤꯅ ꯑꯩꯈꯣꯏꯒꯤ ꯄꯣꯁꯇꯦꯜ ꯂꯥꯏꯐ ꯏꯟꯁꯨꯔꯦꯟꯁ ꯁꯤꯁꯨ ꯑꯗꯨꯝ ꯆꯍꯤ 18ꯗꯩꯅ 55 ꯐꯥꯎ ꯂꯩꯕ ꯃꯤꯅ ꯑꯗꯨꯝ ꯌꯥꯎꯕꯤꯕ ꯌꯥꯏ꯫ ꯑꯥꯙꯥꯔ ꯀꯥꯞꯄꯁꯦ ꯑꯩꯈꯣꯏꯒꯤ ꯀꯩꯅꯣꯗꯗꯤ, ꯄꯣꯁꯇꯦꯜꯗꯗꯤ ꯆꯥꯏꯜ ꯏꯟꯔꯣꯜꯃꯦꯟ ꯍꯥꯏꯅꯀꯣ, ꯑꯉꯥꯡ ꯃꯆꯥ ꯆꯍꯤ 5 ꯐꯥꯎꯀꯤ ꯀꯩꯅꯣ ꯇꯧꯕꯅ, ꯆꯍꯤ 5 ꯐꯥꯎꯀꯤ ꯃꯅꯨꯡꯗ ꯂꯩꯕꯁꯦ ꯁꯤꯒꯤꯗ ꯀꯥꯞꯄꯦꯕꯀꯣ꯫ ꯑꯉꯥꯡꯁꯦ ꯐꯝꯗ꯭ꯔꯒꯁꯨ ꯑꯩꯈꯣꯏꯒꯤ ꯐꯖꯅ ꯐꯝꯕ ꯉꯝꯗꯕꯁꯤꯡꯁꯤ ꯍꯤꯞꯄꯕꯨ ꯑꯣꯏꯔꯁꯨ ꯂꯩꯍꯜꯂꯒ ꯐꯖꯅ ꯐꯣꯇꯣꯁꯦ ꯀꯥꯞꯄꯤꯔꯦꯗꯅ, ꯑꯗꯨꯗꯨꯒ ꯃꯥꯒꯤ ꯑꯩꯈꯣꯏ ꯑꯥꯙꯥꯔ ꯏꯟꯔꯣꯜ ꯇꯧꯕꯒꯤ ꯐꯣꯝꯁꯦ ꯐꯖꯅ ꯃꯦꯟꯕꯤꯔꯒ, ꯐꯤꯜ ꯑꯞ ꯇꯧꯕꯤꯔꯒꯀꯣ, ꯃꯥꯒꯤ ꯒꯦꯖꯦꯇꯦꯗ ꯑꯣꯐꯤꯁꯥꯔꯒꯤ ꯁꯣꯏꯁꯦ ꯁꯤ ꯇꯧꯕꯤꯔ ꯃꯇꯨꯡꯗ, ꯑꯗꯨꯗꯨꯒ ꯑꯗꯨꯒꯤ ꯗꯣꯀꯨꯃꯦꯟꯗꯨꯅ ꯑꯗꯨꯝ ꯀꯥꯞꯆꯕ ꯌꯥꯏ꯫ ꯑꯩꯈꯣꯏꯁꯦ ꯑꯦꯗꯚꯔꯇꯤꯁꯃꯦꯟꯒꯨꯝꯕꯗꯤ ꯀꯥ ꯍꯦꯟꯅ ꯇꯧꯖꯗ꯭ꯔꯦꯀꯣ, ꯑꯦꯋꯥꯔꯅꯦꯁꯁꯦ ꯈꯔꯗꯤ ꯁꯣꯜꯂꯦ ꯍꯥꯏꯇꯥꯔꯦ ꯄꯣꯁ ꯑꯣꯐꯤꯁꯀꯤꯁꯦ꯫ ꯑꯗꯨꯒ ꯑꯩꯈꯣꯏꯒꯤ ꯍꯧꯖꯤꯛ ꯍꯧꯖꯤꯛ ꯅꯦꯁꯅꯦꯜ ꯁꯦꯚꯤꯡ, ꯑꯩꯈꯣꯏꯒꯤ ꯁ꯭ꯃꯣꯜ ꯁꯦꯚꯤꯡ ꯗꯥꯏꯔꯦꯛꯇꯣꯔꯦꯠꯀ ꯑꯩꯈꯣꯏꯒꯁꯦ ꯇꯥꯏ ꯑꯞ ꯇꯧꯔꯒꯀꯣ, ꯃꯐꯝ ꯖꯒꯥ ꯖꯒꯥ ꯆꯠꯂꯒ ꯍꯧꯖꯤꯛꯁꯦ ꯑꯦꯋꯥꯔꯅꯦꯁ ꯀꯦꯝꯒꯨꯝꯕ ꯄꯥꯡꯊꯣꯛꯆꯔꯤ ꯍꯥꯏ꯫ ꯁꯉꯥꯏ ꯐꯦꯁꯇꯤꯚꯦꯜ 2022ꯒꯤ ꯉꯁꯤ ꯇꯔꯨꯛꯅꯤ ꯆꯟꯕ ꯅꯨꯃꯤꯠꯀꯤ ꯊꯧꯔꯝꯁꯤꯡꯒꯤ ꯃꯅꯨꯡꯗ ꯄꯦꯂꯦꯁ ꯀꯝꯄꯥꯎꯟꯗ ꯂꯩꯕ MSFDSꯇ ꯅꯨꯡꯊꯤꯜ ꯄꯨꯡ 2 ꯇꯥꯕ ꯃꯇꯝꯗ ꯍꯥꯎꯕꯝ ꯄꯕꯟ ꯀꯨꯃꯥꯔꯅ ꯗꯥꯏꯔꯦꯛꯁꯟ ꯄꯤꯕ ꯅꯥꯏꯟ ꯍꯤꯜꯁ ꯋꯥꯟ ꯚꯦꯂꯤ, ꯅꯨꯡꯊꯤꯜ ꯄꯨꯡ 3ꯒ ꯃꯤꯅꯤꯠ 25 ꯇꯥꯕ ꯃꯇꯝꯗ ꯗꯦꯕꯦꯟꯗ꯭ꯔ ꯊꯤꯌꯥꯝꯅ ꯗꯥꯏꯔꯦꯛꯁꯟ ꯄꯤꯕ ꯑꯌꯦꯛꯄꯁꯤꯡꯒꯤ ꯄꯨꯀꯩ, ꯅꯨꯡꯊꯤꯜ ꯄꯨꯡ 4ꯒ ꯃꯤꯅꯤꯠ 5 ꯇꯥꯕ ꯃꯇꯝꯗ ꯕꯣꯕꯤ ꯋꯥꯍꯦꯡꯕꯝꯅ ꯗꯥꯏꯔꯦꯛꯁꯟ ꯄꯤꯕ ꯑꯄꯥꯏꯕ ꯂꯩꯆꯤꯜ, ꯅꯨꯃꯤꯗꯥꯡ ꯄꯨꯡ 6ꯀ ꯃꯤꯅꯤꯠ 45 ꯇꯥꯕ ꯃꯇꯝꯗ ꯒ꯭ꯌꯥꯅꯟꯅ ꯗꯥꯏꯔꯦꯛꯁꯟ ꯄꯤꯕ ꯍꯤꯌꯥꯏꯅꯨ ꯎꯠꯀꯗꯧꯔꯤ꯫ ꯍꯧꯈꯤꯕ ꯄꯨꯡ 24ꯗ ꯏꯟꯗꯤꯌꯥꯗ ꯅꯧꯅ ꯃꯤꯑꯣꯏ 388 ꯀꯣꯚꯤꯗ ꯄꯣꯖꯤꯇꯤꯚ ꯑꯣꯏꯔꯦ꯫ ꯂꯩꯈꯤꯗꯕ ꯃꯤꯒꯤ ꯃꯁꯤꯡꯅ ꯑꯍꯨꯝꯅꯤ꯫ ꯐꯒꯠꯂꯛꯄꯒꯤ ꯆꯥꯡ ꯆꯥꯗ 98.80 ꯑꯣꯏꯔꯤ꯫ ꯑꯄꯨꯟꯕ ꯀꯟꯐꯔꯝ ꯀꯦꯁꯅ 4,46,71,219 ꯌꯧꯈ꯭ꯔꯦ꯫ ꯑꯦꯛꯇꯤꯚ ꯀꯦꯁꯅ 5,395ꯗ ꯍꯟꯊꯔꯛꯂꯦ꯫ ꯂꯥꯏꯅꯥ ꯑꯁꯤꯅ ꯃꯔꯝ ꯑꯣꯏꯔꯒ ꯂꯩꯈꯤꯗꯕ ꯃꯤꯒꯤ ꯃꯁꯤꯡꯅ 5,30,608ꯅꯤ꯫ ꯂꯥꯏꯅꯥ ꯑꯁꯤꯗꯒꯤ ꯅꯥꯕ ꯐꯗꯨꯅ ꯗꯤꯁꯆꯥꯔꯖ ꯇꯧꯈꯤꯕ ꯃꯤꯒꯤ ꯃꯁꯤꯡꯅ 4,41,35,216ꯅꯤ꯫ ꯂꯥꯏꯅꯥ ꯑꯁꯤꯗꯒꯤ ꯉꯥꯛꯊꯣꯛꯅꯕ ꯚꯦꯛꯁꯤꯟ ꯀꯥꯞꯊꯣꯛꯈꯤꯕ ꯑꯄꯨꯟꯕ ꯃꯤꯒꯤ ꯃꯁꯤꯡꯅ ꯀꯣꯇꯤ 219 ꯂꯥꯈ 90 ꯍꯦꯟꯈ꯭ꯔꯦ꯫ ꯃꯥꯂꯦꯝꯒꯤ ꯑꯣꯏꯅ ꯀꯣꯚꯤꯗ ꯂꯥꯏꯆꯠꯅ ꯈ꯭ꯋꯥꯏꯗꯒꯤ ꯍꯦꯟꯅ ꯁꯣꯛꯍꯜꯂꯕ ꯂꯩꯕꯥꯛꯁꯤꯡꯒꯤ ꯃꯅꯨꯡꯗ USAꯅ ꯑꯍꯥꯟꯕ, ꯏꯟꯗꯤꯌꯥꯅ ꯑꯅꯤꯁꯨꯕ ꯑꯃꯗꯤ ꯐ꯭ꯔꯥꯟꯁꯅ ꯑꯍꯨꯝꯁꯨꯕꯗ ꯂꯩꯔꯤ꯫ ꯑꯋꯥꯡ ꯅꯣꯡꯄꯣꯛ ꯁ꯭ꯇꯦꯠꯀꯤ ꯑꯣꯏꯅ ꯑꯁꯥꯝꯅ ꯑꯍꯥꯟꯕ, ꯃꯤꯖꯣꯔꯥꯝꯅ ꯑꯅꯤꯁꯨꯕ ꯑꯃꯗꯤ ꯃꯅꯤꯄꯨꯔꯅ ꯑꯍꯨꯝꯁꯨꯕꯗ ꯂꯩꯔꯤ꯫